ꯄꯥꯁꯇꯔ ꯇꯈꯦꯂꯝꯕꯝ ꯔꯃꯥꯅꯟꯗꯅ ꯃꯅꯤꯄꯨꯔꯒꯤ ꯃꯩꯇꯩ ꯄꯥꯉꯜꯁꯤꯡꯒꯤ ꯐꯤꯖꯦꯠ ꯆꯥꯛꯆꯥ ꯑꯃꯗꯤ ꯂꯣꯟꯅꯆꯤꯡꯕ ꯀꯌꯥꯕꯨ ꯏꯀꯥꯏ ꯈꯨꯝꯅꯗꯕ ꯃꯑꯣꯡꯗ ꯉꯥꯡꯕꯁꯤꯡ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯂꯤꯕ ꯑꯁꯤ ꯌꯥꯝꯅ ꯍꯛꯁꯤꯟꯅ ꯂꯧꯏ ꯍꯥꯏꯅ ꯃꯅꯤꯄꯨꯔ ꯃꯨꯁꯂꯤꯝ ꯋꯦꯜꯐꯤꯌꯔ ꯑꯣꯔꯒꯅꯥꯏꯖꯦꯁꯟꯅ ꯐꯣꯡꯗꯣꯔꯛꯂꯤ꯫ ꯑꯣꯔꯒꯅꯥꯏꯖꯦꯁꯟ ꯑꯁꯤꯒꯤ ꯍꯇꯥꯗ ꯂꯩꯕ ꯍꯦꯗ ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯍꯤꯔꯝ ꯑꯁꯤꯒꯤ ꯃꯇꯥꯡꯗ MMWOꯒꯤ ꯄ꯭ꯔꯁꯤꯗꯦꯟꯠ ꯀꯣꯔꯤꯃꯦꯝ ꯕꯥꯕꯣꯏꯅ ꯐꯣꯡꯗꯣꯛꯈꯤꯕꯗ, ꯑꯁꯤꯒꯨꯝꯕ ꯁꯦꯝꯖꯤꯟ ꯁꯥꯖꯤꯟꯕ ꯃꯩꯇꯩ ꯄꯥꯉꯜꯁꯤꯡꯒꯤ ꯀꯝꯃꯨꯅꯤꯇꯤꯒꯤ ꯐꯤꯖꯦꯠ ꯆꯥꯛꯆꯥ, ꯂꯣꯟꯅꯆꯤꯡꯕ ꯀꯌꯥꯕꯨ ꯏꯀꯥꯏ ꯈꯨꯝꯅꯗꯕ ꯋꯥꯍꯩ ꯋꯥꯇꯥ ꯀꯌꯥ ꯁꯟꯗꯣꯔꯛꯄ ꯑꯁꯤ ꯌꯥꯕ ꯉꯝꯂꯣꯏ ꯑꯃꯗꯤ ꯂꯥꯏꯕꯛ ꯊꯤꯕꯅꯤ꯫ ꯃꯁꯤꯅ ꯂꯩꯃꯤꯟꯅꯔꯤꯕ ꯐꯨꯔꯨꯞ ꯃꯁꯦꯜꯒꯤ ꯃꯔꯛꯇ ꯅꯨꯡꯁꯤꯅꯗꯕ, ꯑꯃꯅ ꯑꯃꯕꯨ ꯂꯥꯟꯅ ꯎꯍꯟꯕꯒꯤ ꯃꯆꯥꯛ ꯑꯃ ꯑꯣꯏꯍꯜꯂꯛꯀꯅꯤ꯫ ꯃꯔꯝ ꯑꯗꯨꯅ ꯈꯨꯟꯅꯥꯏ ꯑꯁꯤꯗ ꯄꯥꯝꯗꯕ ꯊꯧꯗꯣꯛꯁꯤꯡ ꯊꯣꯛꯂꯛꯇꯅꯕ ꯑꯊꯨꯕ ꯃꯇꯝꯗ ꯄꯥꯁꯇꯔ ꯇꯈꯦꯂꯝꯕꯝ ꯔꯃꯥꯅꯟꯗꯅ MMWOꯒꯤ ꯑꯣꯐꯤꯁꯇ ꯂꯥꯛꯇꯨꯅ ꯋꯥꯈꯜ ꯇꯥꯃꯤꯟꯅꯒꯗꯕꯅꯤ꯫ ꯃꯗꯨ ꯅꯠꯇ꯭ꯔꯕꯗꯤ ꯆꯠꯃꯤꯟꯅꯔꯤꯕ ꯑꯇꯣꯞꯄ ꯑꯣꯔꯒꯅꯥꯏꯖꯦꯁꯟꯁꯤꯡꯒ ꯈꯨꯠꯁꯝꯅꯗꯨꯅ ꯂꯣꯒꯤ ꯑꯣꯏꯕ ꯃꯇꯦꯡ ꯂꯧꯗꯨꯅ ꯑꯦꯛꯁꯟ ꯂꯧꯈꯠꯍꯜꯂꯒꯅꯤ ꯍꯥꯏꯅꯁꯨ ꯐꯣꯡꯗꯣꯛꯈꯤ꯫ ꯑꯩꯒꯤ ꯃꯤꯡ ꯕꯣꯕꯣꯏ ꯀꯣꯔꯤꯃꯌꯨꯝ, ꯄ꯭ꯔꯁꯤꯗꯦꯟꯠ MMW headquarter. ꯍꯧꯖꯤꯛ ꯃꯁꯥꯅ ꯃꯁꯥꯕꯨ ꯇꯈꯦꯂꯝꯕꯝ ꯔꯃꯥꯅꯟꯗꯅꯤ ꯍꯥꯏꯖꯕ ꯃꯤꯁꯛ ꯑꯃꯅ ꯁꯣꯁꯤꯌꯦꯜ ꯃꯦꯗꯤꯌꯥꯗ ꯀꯥꯡꯂꯨꯞ ꯑꯃꯒꯤ ꯐꯤꯖꯦꯠ ꯆꯥꯛꯆꯥ ꯑꯃꯗꯤ ꯁꯤꯕꯨ ꯂꯥꯟꯅ ꯎꯍꯟꯕ ꯌꯥꯕ ꯃꯑꯣꯡꯗ ꯉꯥꯡ ꯁꯛꯄ ꯑꯃꯗꯤ ꯃꯍꯥꯛꯅ ꯑꯩꯈꯣꯏꯒꯤ ꯃꯤꯊꯣꯂꯣꯖꯤ, ꯃꯁꯥꯅ ꯁꯦꯝꯖꯕ ꯃꯤꯊꯣꯂꯣꯖꯤꯗ ꯁꯥꯒꯠꯂꯒ ꯀꯥꯡꯂꯨꯞꯀꯤ ꯐꯖꯈ꯭ꯔꯕ ꯆꯠꯅꯕꯤ ꯑꯁꯤꯕꯨ ꯃꯥꯅ ꯂꯥꯟꯅ ꯎꯍꯟꯕ ꯌꯥꯕ ꯑꯁꯦ ꯃꯍꯥꯛꯅ ꯀꯥꯡꯂꯨꯞ ꯃꯃꯥꯡꯗ ꯉꯁꯤꯗꯒꯤꯅ ꯅꯨꯃꯤꯠ ꯈꯔꯅꯤ ꯃꯃꯥꯡꯗꯁꯨ ꯑꯩꯈꯣꯏꯒꯤ ꯃꯩꯇꯩ ꯏꯆꯤꯟ ꯏꯅꯥꯎꯗꯁꯨ ꯊꯣꯛꯈ꯭ꯔꯦ, ꯑꯗꯨꯒ ꯑꯩꯈꯣꯏꯒꯤ ꯃꯔꯨꯞ ꯁꯖꯥꯟꯁꯤꯡꯒꯤ ꯃꯊꯛꯇꯁꯨ ꯇꯧꯈ꯭ꯔꯦ, ꯑꯗꯨꯒ ꯃꯩꯇꯩ ꯄꯥꯉꯜꯒꯤ ꯃꯔꯝꯗ ꯑꯃꯨꯛꯀ ꯃꯥꯅ ꯁꯦꯝꯖꯕ ꯃꯤꯊꯣꯂꯣꯖꯤꯗ ꯌꯥꯝꯅ ꯃꯌꯥꯝꯅ ꯈꯨꯕꯥꯛ ꯈꯨꯅꯉꯥꯏꯗꯃꯛꯇ ꯂꯥꯟꯅ ꯎꯍꯟꯕ ꯌꯥꯕ ꯀꯥꯡꯂꯨꯞ ꯑꯃꯒ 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 ꯅꯨꯡꯁꯤꯅꯗꯅꯕ ꯁꯤꯜꯂꯤꯕ ꯑꯁꯦ ꯃꯍꯥꯛ ꯑꯁꯤ ꯍꯥꯏꯔꯤꯕ ꯑꯦꯟꯇꯤ ꯁꯣꯁꯤꯌꯦꯜ ꯏꯂꯤꯃꯦꯟ ꯑꯃꯅꯤ ꯍꯥꯏꯅ ꯃꯅꯤꯄꯨꯔꯒꯤ ꯂꯩꯔꯤꯕ ꯏꯔꯩꯆꯥꯁꯤꯡ ꯑꯁꯤꯅ ꯂꯧꯐꯝ ꯊꯣꯛꯑꯦ ꯑꯃꯗꯤ ꯃꯅꯤꯄꯨꯔ ꯂꯩꯉꯥꯛꯅꯁꯨ ꯃꯍꯥꯛꯀꯤ ꯃꯊꯛꯇ ꯑꯀꯟꯕ ꯃꯤꯠꯌꯦꯡ ꯆꯪꯕꯤꯌꯨ, ꯃꯍꯥꯛ ꯂꯣꯒꯤ ꯃꯊꯛꯇ, ꯑꯦꯛꯁꯟ ꯂꯧꯈꯠꯄꯤꯌꯨ꯫ ꯑꯗꯨꯒ ꯂꯣꯏꯅꯅ ꯃꯍꯥꯛꯅ ꯉꯥꯡꯈ꯭ꯔꯤꯕ, ꯃꯩꯇꯩ ꯄꯥꯉꯜꯒꯤ ꯃꯊꯛꯇ ꯃꯥꯅ ꯉꯥꯡꯈ꯭ꯔꯤꯕ ꯐꯤꯖꯦꯠ ꯆꯥꯛꯁꯦꯠ ꯑꯃꯗꯤ ꯂꯣꯟ, ꯑꯗꯨꯒ ꯑꯩꯈꯣꯏꯒ ꯂꯩꯅꯔꯤꯕ ꯖꯤꯕ ꯄꯥꯟꯕꯁꯤꯡꯒ ꯂꯩꯅꯔꯤꯕ ꯃꯔꯤ ꯑꯁꯤꯕꯨ ꯃꯍꯥꯛꯅ ꯂꯥꯟꯅ ꯎꯍꯟꯕ ꯌꯥꯕ ꯇꯧꯈ꯭ꯔꯤꯕ ꯑꯁꯦ ꯑꯊꯨꯕ ꯃꯇꯝꯗ ꯃꯩꯇꯩ ꯄꯥꯉꯜ ꯃꯤꯌꯥꯝꯗ ꯁꯦꯡꯗꯣꯛꯀꯗꯕꯅꯤ, ꯂꯥꯛꯂꯤꯕ ꯅꯤꯡꯊꯧꯀꯥꯕ ꯐꯥꯎꯕꯒꯤ ꯅꯨꯃꯤꯠꯇ꯫ ꯑꯗꯨꯒ ꯂꯣꯏꯅ ꯂꯣꯏꯅꯅ ꯂꯨꯞꯇ ꯅꯤꯡꯊꯧꯀꯥꯕ ꯐꯥꯎꯕꯒꯤ ꯃꯅꯨꯡꯗ MMWꯗ ꯆꯪꯖꯔꯛꯀꯗꯕꯅꯤ ꯍꯥꯏꯕꯁꯦ ꯃꯤꯁꯇꯔ ꯇꯈꯦꯜꯂꯝꯕꯝ ꯔꯃꯥꯅꯟꯗꯒꯤ ꯃꯐꯝꯗ ꯊꯝꯖꯔꯤ꯫ ꯃꯁꯤ ꯍꯥꯏꯔꯒ ꯂꯣꯏꯁꯤꯟꯖꯔꯒꯦ꯫